ꯃꯌꯥꯝꯕꯨ ꯑꯩꯒꯤ ꯆꯦꯅꯦꯜ ꯑꯁꯤꯗ ꯇꯔꯥꯝꯅ ꯑꯣꯛꯆꯔꯤ ꯃꯌꯥꯝ ꯉꯁꯤꯁꯨ ꯃꯨꯛꯕꯥꯡ ꯑꯅꯧꯕ ꯑꯃ ꯄꯨꯔꯒ ꯂꯥꯛꯆꯔꯦ ꯉꯁꯤꯒꯤ ꯃꯨꯛꯕꯥꯡꯁꯤꯗꯤ ꯁꯒꯣꯜ ꯍꯋꯥꯏ ꯎꯇꯤ ꯊꯣꯡꯕ ꯑꯣꯏꯗꯣꯏꯅꯦ ꯑꯗꯣ ꯃꯊꯦꯜꯗꯤ ꯌꯥꯝꯗ꯭ꯔꯦ ꯑꯗꯣ ꯀꯣꯟꯅꯕꯒꯤ ꯀꯩꯅꯣ ꯂꯩꯔꯦ ꯀꯣꯕꯤ ꯂꯩꯔꯦ ꯄꯠꯇꯥ ꯀꯣꯕꯤ ꯑꯗꯨꯒ ꯑꯁꯤꯅ ꯇꯤꯜꯍꯧ ꯑꯃ ꯆꯤꯛꯆꯔꯅꯤ ꯑꯗꯨꯒ ꯄꯥꯄꯔ ꯑꯃꯁꯨ ꯌꯥꯎꯔꯦ ꯑꯗꯨꯒ ꯀꯥꯡꯉꯧ ꯑꯃꯁꯨ ꯌꯥꯎꯔꯦ ꯑꯗꯨꯒ ꯇꯟ ꯄꯨꯔꯤ ꯑꯃꯁꯨ ꯌꯥꯎꯖꯔꯦꯀꯣ ꯑꯗꯨ ꯆꯥꯛ ꯈꯔꯒ ꯂꯧꯖꯔꯦ ꯌꯥꯝꯅꯗꯤ ꯆꯥꯔꯔꯣꯏꯒꯦ ꯄꯨꯛꯁꯦ ꯑꯗꯨꯒ ꯑꯁꯤꯗꯅ ꯈꯤꯔ ꯑꯃ ꯂꯩꯖꯔꯦꯀꯣ ꯈꯤꯔ ꯑꯗꯣ ꯃꯌꯥꯝ ꯍꯧꯅꯕ ꯇꯧꯖꯔꯒꯦ ꯃꯌꯥꯝ ꯎꯇꯤ ꯊꯣꯡꯕ ꯁꯒꯣꯜ ꯍꯋꯥꯏ ꯎꯇꯤ ꯁꯤꯗ ꯊꯝꯖꯔꯒꯦ ꯑꯗꯣ ꯃꯌꯥꯝ ꯑꯩꯁꯦꯀꯣ ꯍꯧꯖꯤꯛ ꯇꯧꯔꯤꯕ ꯃꯨꯛꯕꯥꯡꯁꯦ ꯄꯨꯡ ꯄꯨꯡ 4 ꯇꯥꯔꯦꯕꯀꯣ ꯑꯩꯅ ꯇꯧꯔꯤꯁꯦ ꯄꯨꯡ 3 ꯃꯈꯥꯏ ꯇꯥꯔꯦ ꯑꯉꯥꯡꯁꯤꯡꯒ ꯀꯩꯀꯥ ꯂꯣꯏ ꯇꯨꯝꯍꯟꯈ꯭ꯔꯕ ꯃꯇꯨꯡꯗ ꯇꯧꯗꯗꯤ ꯌꯥꯗꯦꯕꯀꯣ ꯅꯠꯇ꯭ꯔꯗꯤ ꯑꯉꯥꯡꯁꯤꯡꯁꯤꯅ ꯑꯗꯨꯝ ꯌꯦꯠꯁꯜꯂꯦ ꯒꯣꯡꯒꯥꯡ ꯇꯧꯔꯛꯀꯅꯨꯅꯦ ꯑꯗꯣ ꯃꯌꯥꯝ ꯍꯧꯖꯔꯛꯑꯒꯦ ꯍꯥꯎꯋꯦ ꯀꯨꯏꯔꯦ ꯁꯒꯣꯜ ꯍꯋꯥꯏ ꯎꯇꯤ ꯆꯥꯗꯕ ꯑꯗꯣ ꯉꯁꯤꯗꯤ ꯆꯥꯔꯦ ꯍꯥꯎꯋꯦ ꯆꯥꯛꯁꯦ ꯌꯥꯝ ꯂꯧꯖꯗ꯭ꯔꯦ ꯑꯩ ꯆꯥꯛꯁꯦ ꯀꯨꯏꯅ ꯆꯥꯗꯕꯩ ꯍꯥꯎꯋꯦ ꯁꯒꯣꯜ ꯍꯋꯥꯏ ꯎꯇꯤ hot 거리죠.
Lebo mananya.
Kobe mà chị mà lấy hoa là sao rồi tí cho hậu đấy khi cho hậu đấy càng cho hậu đấy lỗi hậu đấy mày am lùi xuống lùi là bên này nè rồi xin chào nhé bye bye mày mà thằng kia kadi mo bang tawjaro ge habado ma'am su tang comment da haibina mo nusibiduna like comment share nusibiduna like comment subscribe to bina mo bye bye